ꯆꯌꯣꯜꯒꯤ ꯑꯣꯏꯅ ꯄꯥꯡꯊꯣꯛꯄ ꯍꯦꯜꯊ ꯃꯦꯂꯥꯒꯤ ꯁꯔꯨꯛ ꯑꯃ ꯑꯣꯏꯅ ꯉꯁꯤ ꯕꯤꯁꯅꯨꯄꯨꯔ ꯗꯤꯁꯇ꯭ꯔꯤꯛꯀꯤ ꯃꯣꯏꯔꯥꯡ ꯀꯝꯃ꯭ꯌꯨꯅꯤꯇꯤ ꯍꯦꯜꯊ ꯁꯦꯟꯇꯔꯗ CMO L ꯔꯥꯏꯆꯟꯗ꯭ꯔ ꯑꯃꯗꯤ MO in-charge NG Sarojini ꯑꯅꯤꯅ ꯄ꯭ꯔꯦꯁꯤꯗꯦꯟꯠ ꯃꯦꯝꯕꯔ ꯑꯣꯏꯅ ꯁꯔꯨꯛ ꯌꯥꯗꯨꯅ ꯍꯧꯗꯣꯛꯄꯒꯤ ꯊꯧꯔꯝ ꯄꯥꯡꯊꯣꯛꯈ꯭ꯔꯦ꯫ ꯗꯣꯛꯇꯔ 23ꯅ ꯁꯔꯨꯛ ꯌꯥꯗꯨꯅ ꯆꯠꯊꯈꯤꯕ ꯍꯦꯜꯊ ꯃꯦꯂꯥ ꯑꯗꯨꯗ ꯄꯦꯗꯤꯌꯦꯇ꯭ꯔꯤꯛ, ꯒꯥꯏꯅꯣꯀꯣꯂꯣꯖꯤꯁ꯭ꯠ, ꯁꯔꯖꯔꯤ, ENT, ꯑꯣꯞꯊꯥꯜꯃꯣꯂꯣꯖꯤꯁ꯭ꯠ, ꯁꯥꯏꯀꯤꯌꯦꯇ꯭ꯔꯤꯒꯤ ꯌꯥꯎꯅ ꯃꯈꯜ ꯀꯌꯥꯒꯤ ꯑꯅꯥꯕꯁꯤꯡ ꯂꯥꯌꯦꯡꯈꯤ꯫ ꯊꯧꯔꯝ ꯑꯗꯨꯗ CMO L ꯔꯥꯏꯆꯟꯗ꯭ꯔꯅ ꯗꯣꯛꯇꯔꯁꯤꯡꯕꯨ ꯇꯔꯥꯝꯅ ꯑꯣꯛꯇꯨꯅ ꯃꯦꯂꯥ ꯑꯗꯨꯗ ꯁꯔꯨꯛ ꯌꯥꯔꯤꯕ ꯗꯣꯛꯇꯔꯁꯤꯡꯅ ꯑꯅꯥꯕꯁꯤꯡꯕꯨ ꯄꯨꯛꯅꯤꯡ ꯆꯪꯅ ꯌꯦꯡꯕꯤꯅꯕ ꯑꯄꯤꯜ ꯇꯧꯈꯤ꯫ ꯃꯦꯂꯥ ꯑꯁꯤ ꯃꯃꯥꯡꯗꯁꯨ ꯀꯝꯃ꯭ꯌꯨꯅꯤꯇꯤ ꯍꯦꯜꯊ ꯁꯦꯟꯇꯔ ꯅꯝꯕꯣꯜꯗ ꯃꯥꯏ ꯄꯥꯛꯅ ꯄꯥꯡꯊꯣꯛꯈ꯭ꯔꯦ꯫ ꯃꯔꯝ ꯑꯗꯨꯅ ꯉꯁꯤꯒꯤ ꯃꯦꯂꯥ ꯑꯁꯤꯗꯒꯤ ꯄꯦꯁꯦꯟꯠꯁꯤꯡꯕꯨ ꯅꯤꯡꯊꯤꯅ ꯂꯥꯌꯦꯡꯕꯤꯗꯨꯅ ꯃꯄꯨꯡ ꯐꯥꯕ ꯍꯦꯜꯊ ꯃꯦꯂꯥ ꯑꯃ ꯑꯣꯏꯅꯕ ꯍꯣꯠꯅꯁꯤ ꯍꯥꯏꯈꯤ꯫ All the doctors from different department, I welcome you again once again. And again from my side, I am telling you that it is a health mela and it is not a health camp. Repeat that, and whatever drugs or medicines or non-perishable items supplied for the director is a bit limited. And from our side also, we have arranged some medicines for the health mela. And I think from our side, we will examine the patient very nicely, and whatever requirement, this one regarding the medicine may be limited also.